ꯕ꯭ꯔꯦꯟꯁꯦ ꯀꯣꯏꯂꯔꯔ ꯀꯩꯅꯣ ꯑꯣꯏꯕꯅꯤꯀꯣ, ꯃꯔꯨꯝ ꯀꯣꯛꯄꯤꯅꯦ ꯁꯤꯁꯦ. ꯑꯗꯣ ꯑꯩ ꯊꯨꯝꯒ ꯌꯥꯏꯉꯪꯒ ꯈꯤꯇꯪ ꯇꯣꯠꯁꯜꯂꯒ ꯊꯝꯒꯦ. ꯌꯥꯝꯗꯕꯤꯗ ꯍꯣꯔꯦꯟ ꯑꯃꯨꯛ ꯍꯥꯞꯀꯦ. ꯁꯦꯝꯃꯦ, ꯁꯥ ꯃꯔꯣꯏ ꯂꯩꯔꯦ. ꯈꯥꯃꯦꯟ ꯑꯁꯤꯟꯕꯤꯁꯦ ꯂꯩꯔꯝꯗꯕꯩꯅꯤꯀꯣ, ꯑꯩ ꯌꯥꯝ ꯍꯥꯞꯇ꯭ꯔꯦ. ꯅꯄꯥꯛꯄꯤ ꯈꯔ ꯂꯩꯔꯦ, ꯉꯥꯔꯤ ꯈꯤꯇꯪ ꯍꯥꯞꯄꯅꯤ, ꯇꯤꯜꯍꯧ ꯆꯅꯝ, ꯑꯗꯨꯒ ꯇꯦꯖꯄꯥꯠ ꯌꯥꯎꯗ꯭ꯔꯤ, ꯇꯦꯖꯄꯥꯠ ꯂꯧꯔꯨꯒꯦꯅꯦ. ꯑꯗꯨ ꯇꯧꯔꯒ ꯊꯣꯡꯕ ꯍꯧꯔꯒꯦ. ꯌꯦꯟ ꯑꯁꯤꯗ ꯂꯩꯔꯦ. ꯃꯣꯔꯣꯛ ꯑꯇꯦꯛꯄ, ꯍꯔꯤꯕꯣꯞ, garam, ngꯧꯕ ꯈꯔ ꯈꯠꯇꯔꯦ. ꯎꯔꯣꯏꯌꯦ. ꯃꯈꯣꯡ ꯌꯥꯎꯔꯗꯤ ꯌꯥꯝ ꯆꯜꯂꯔꯣꯏ.